ꯑꯩꯅꯅꯦ ꯁꯨꯝ ꯍꯤꯞꯄꯒ ꯁꯨꯝ ꯂꯩꯔꯝꯕꯀꯣ ꯑꯗꯩꯅ ꯋꯥꯈꯜꯁꯦ ꯁꯨꯝ ꯀꯩ ꯍꯥꯏꯅꯤ ꯁꯨꯝ ꯍꯧꯈꯤꯕ ꯃꯌꯥꯝ ꯁꯨꯝ ꯅꯤꯡꯁꯤꯡꯉꯒꯀꯣ ꯁꯨꯝꯅꯦ ꯅꯨꯡꯉꯥꯏꯇꯦꯕ ꯑꯩꯅꯅꯦ ꯀꯀꯥ ꯈꯨꯟꯖꯣꯏ ꯀꯨꯃꯥꯔꯅ ꯁꯛꯄ ꯏꯁꯩ ꯑꯃ ꯁꯨꯝ ꯅꯤꯡꯁꯤꯡꯉꯦ ꯑꯗꯨꯏꯗꯣ ꯁꯛꯇꯣꯛꯀꯦꯍꯦꯅ ꯑꯩꯁꯦ ꯈꯜꯂꯦꯕꯀꯣ ꯑꯗꯣ ꯑꯩ ꯁꯛꯀꯦ ꯇꯧꯕꯅꯦꯕ ꯑꯗꯨ ꯃꯌꯥꯝ ꯉꯥꯛꯄꯤꯌꯨꯀꯣ ꯂꯥꯜꯂꯁꯨ ꯉꯥꯛꯄꯤꯌꯣꯕ ꯁꯨꯝ ꯁꯛꯂꯛꯀꯦꯕ ꯁꯨꯝ ꯀꯩ ꯍꯥꯏꯅꯤ ꯌꯥꯝ ꯅꯨꯡꯁꯤꯕ ꯍꯥꯏꯇꯥꯔꯦꯀꯣ ꯑꯗꯣ ꯑꯩ ꯌꯥꯝꯗꯤ ꯍꯩꯖꯕꯗꯤ ꯅꯠꯇꯦ ꯑꯗꯣ ꯃꯌꯥꯝ ꯂꯥꯜꯂꯁꯨ ꯉꯥꯛꯄꯤꯌꯣ ꯁꯟꯖ ꯂꯥꯜꯂꯁꯨ ꯉꯥꯛꯄꯤꯌꯣ ꯃꯌꯦꯛ ꯂꯥꯜꯂꯁꯨ ꯉꯥꯛꯄꯤꯌꯨꯀꯣ ꯅꯣꯡꯗꯣꯜ ꯑꯇꯤꯌꯥꯗ ꯃꯅꯤꯡ ꯇꯝꯅ ꯍꯥꯏꯅ ꯍꯨꯝꯅ ꯄꯥꯏꯖꯔꯝꯕ ꯁꯂꯥꯏ ꯇꯔꯤꯠꯀꯤ ꯀꯪꯂꯩ ꯐꯤꯔꯥꯜ ꯅꯣꯡꯗꯣꯜ ꯑꯇꯤꯌꯥꯗ मनिंग तमना हायना हुमना पाइजरम्बा सलाई तरित की कंगलै फिराल पाखंब येप फिरालदो चिंथबी खरे मियान मचा सिंगना चिंथबी खरे नोंदोल अतियादा मनिंग तमना हायना हुमना पाइजरम्बा सलाई तरित की कंगलै फिराल नुंसिब्रो मया नुंसिद्राने हईब्रो हईतब्रो लानब्रो लानदब्रो मया